ꯇꯦꯁ ꯇꯧꯕ ꯂꯥꯛꯑꯦꯕꯀꯣ ꯃꯥꯏ ꯃꯃꯤꯠ ꯆꯦꯡꯕꯗꯣ ꯇꯦꯁ ꯇꯧꯔꯒ ꯑꯩꯅ ꯍꯥꯏ ꯃꯥꯏ ꯁꯨꯒꯔꯗꯣ ꯇꯦꯁ ꯁꯨꯒꯔꯗꯣ ꯀꯌꯥꯝ ꯋꯥꯡꯉꯦ ꯈꯣꯠꯂꯦꯅ ꯑꯗꯨꯗꯩꯗꯤ ꯕꯤ ꯄꯤꯁꯨ ꯆꯦꯛ ꯇꯧ ꯍꯥꯏꯕ ꯑꯗꯨꯗꯒꯤ ꯗꯥꯛꯇꯔꯁꯦ ꯂꯥꯛꯏ ꯇꯦꯁ ꯇꯧꯕ ꯈꯣꯠꯄ ꯑꯗꯣ ꯃꯌꯥꯝ ꯌꯦꯡꯉꯁꯤ ꯁꯤꯒꯤ ꯀꯩꯅꯣꯁꯤꯅ ꯗꯥꯛꯇꯔꯅ ꯍꯣꯔꯦꯟ ꯑꯣꯄꯔꯦꯁꯟ ꯇꯧꯕ ꯌꯥꯅꯤ ꯌꯥꯔꯣꯏꯗꯣ ꯃꯥꯅ ꯏꯗꯣꯏꯅꯦ ꯁꯤ ꯄꯣꯏ ꯏꯗꯦ हिदाक चारा लाओ तभी यार नंग हिदाक चाव ꯃꯌꯥꯝ ꯍꯧꯖꯤꯛ ꯗꯥꯛꯇꯔꯗꯩ ꯍꯜꯂꯛꯅ ꯑꯩꯈꯣꯏ ꯕꯥꯔꯗꯦꯒꯤ ꯂꯥꯛꯏ ꯑꯁꯤꯒ ꯂꯩ ꯄꯣꯠꯁꯤꯁꯦ ꯌꯦꯡꯉꯣ ꯁꯦꯀꯦꯟ ꯃꯣꯃꯣꯅꯦ ꯃꯣꯃꯣꯅꯦ ꯅꯨꯗꯜꯁ ꯀꯦꯐꯦꯗ ꯑꯗꯣ ꯃꯌꯥꯝꯁꯨ ꯃꯐꯝꯁꯦ ꯀꯣꯏꯕ ꯂꯥꯛꯑꯣ ꯌꯥꯝ ꯑꯍꯥꯎ ꯑꯍꯥꯎꯕ ꯂꯩ ꯄꯣꯠꯆꯩ ꯃꯌꯥꯝ ꯃꯦꯅ꯭ꯌꯨꯁꯤ ꯌꯦꯡꯉꯨ ꯃꯌꯥꯝ ꯑꯗꯨ ꯗꯤꯂꯤꯁꯤꯌꯁ ꯑꯣꯏꯕ ꯄꯣꯠ ꯆꯩ ꯉꯥꯛꯇꯅꯤ ꯍꯦꯛ ꯌꯦꯡꯕꯗ ꯆꯥꯅꯤꯡꯕ ꯐꯥꯎꯕ ꯄꯣꯠ ꯆꯩ ꯉꯥꯛꯇꯅꯤ ꯌꯦꯡꯉꯨ ꯃꯌꯥꯝ ꯗꯨꯀꯥꯟꯁꯦ ꯅꯧꯅꯁꯨ ꯍꯥꯡꯕꯅꯤꯅ ꯄꯣꯠ ꯆꯩ ꯃꯌꯥꯝꯗꯤ ꯍꯥꯞꯇ꯭ꯔꯤ ꯑꯗꯣ ꯑꯗꯨꯝ ꯇꯞꯄꯤ ꯇꯞꯄꯤꯅ ꯍꯥꯞꯄꯛꯄꯁꯨ ꯌꯥꯏ ꯅꯪ ꯑꯗꯨꯃꯥꯏꯅ ꯆꯨꯝꯕꯩ ꯃꯧꯗ Happy birthday to you. ꯆꯥꯔꯒ ꯑꯩꯅ ꯐꯖꯅ ꯔꯦꯗꯤꯅꯦ ꯃꯣꯔꯣꯛ ꯊꯨꯝ ꯃꯣꯔꯣꯛ ꯍꯥꯞꯄꯗꯅ ꯃꯆꯤꯗ ꯆꯦꯟ ꯊꯣꯛꯄꯒꯁꯦ ꯃꯍꯤ ꯂꯥꯡꯊꯣꯛꯇꯅ ꯑꯁ ꯍꯥꯎꯗꯣꯔꯤꯌꯦ ꯆꯥꯗꯣꯔꯤꯌꯦ ꯍꯧꯖꯤꯛ ꯁꯤꯅ ꯑꯣꯔꯤꯌꯣ ꯁꯦꯛꯅꯤ ꯌꯥꯝ ꯍꯥꯎꯈ꯭ꯔꯦ ꯑꯗꯣ ꯃꯌꯥꯝ ꯚꯤꯗꯤꯑꯣꯁꯦ ꯁꯤꯒ ꯑꯗꯨꯝ ꯂꯣꯏꯁꯤꯜꯂꯒꯦ ꯃꯊꯪ ꯚꯤꯗꯤꯑꯣ ꯑꯗꯨꯝ ꯐꯪꯅꯔꯁꯤ ꯕꯥꯏ ꯕꯥꯏ ꯊꯦꯡꯛ ꯌꯨ ꯐꯣꯔ ꯋꯥꯆꯤꯡ